School halaba matungni thoi school gi fizol do hongdoktuna mabokna magi da makhaklam bajak to chara wan thoi adugi matung makhon makot hamlaba matung tuition chana bagi damak loshilami tumbi su masunupi bu yenglaga ozana tapudo munna munna tawko mayam changdana honari buse nang su wakhal taw khara dineya haite haitana laithokan thoi khumlakte mage champala trepado phari yamana kanna teithoktuna le aina haise nang sune hoi haidana khumlakba yadro hoyebo hare ibungo thuyen busune maina laksarasani abuk su salunaba chini emta leite leirukhige acha podam da yaro kari acha pod yaro haino khangde chaba yaba mehekta hoi yaurake tombido thongalomna thokre thoishulo shimbalorduna mangolduna phamlaga thuen babu ngaiduna lei tanjaduna thuen buso garido thongsilei thoi mamaido upsanduna lerami madu ubada thuen bana laudana thoi khumne yam tan hogolei matawado thuen busu khangi thoi da tuition chapa yam tallibani angang oibana laikte yam tanbaduni tawribado laone sasat ai isingida thanglakhi wado haraga thoi imungda changki thuen ba thoi gi matawduda sora sangwa mohondai ngasaina thakna siyari bani isingdo thoi so mu tholaktuna thuen bagi nakta changsilai thuen ba thoi ri amuna yenglaga pungse thenga bani jikse khangi aisu pungeng bai khangladine satulak pagedoge tamoya ai chatpese tandiyam talle thuen ba thoi gi mamita paini yengli thoi sandati wa kemta haidabi gari da fatung khali thuen masu gari du thoduna thoi gi tuition mafam da thinbiri yamna lapa mafam nati makhoina laido thoi su yaurabada kumthari changa do roibo thuen basu pisumani do inkhanaduna changradi nangedoge haino tamoya horin phau ai ngairaga leidoro adu khanglaga kedoge haino sum hangbai wani kaino change wado hairamaga thoi yam tanna tuition mafam aduda changkhre fazana tan majani masi angangsi gari mamaido laithoktuna thauraga magi thabak mafam singna chakri subject ama khakta natabanina ngairaga matam manghanba pamdabagi thuen bana thabak chatkibani somdana kamdawri leima jak puduna machanupigi room da changli themlaga jak pijanabagi damak langlen magi tuition oja chakkibada ngairibani langlen do isauk sauna phamduna lerim leima machagi manakta changsilaga langlen ngasai se sade chakhra sasise imana niya nangi ja purakpani langlen mamada ngangli yengli nongmata mamana mokhoida asumna taromdi adunani mana ngakpa phawriba leima so handakti masana masagi asoiba khangjarakpagum tawi langlen mamada yengaga chakse saw hainadi ima aingonda phone amta piyo tamoyai laktringai ai fat amta piraki langlen nang phone do kaidoge haibano pida piro kaigino nei miyamna ai apamada asuk thinglibasibo afaboy gera fataboy gera ai isana pamna tawjabani maduna aingonda yam nungaiba phawi langlen ima nangonda phone piba sungam ngamloi adudi noina pamnisi ai domda sijakibadura langlen sauna room duda leiba pojai sing loina chakhai bhauri leima machanpi bo phaduna langlen aduna tawgono phati haibani ni nangbo thado aibu phagado nakoi ibu phajangano rani se sangi langlen nang bom ta wakhal taw kai dorake abuki langlen chakadu lang khairaga chakam ta char ai sukta sar school se jalo noi ngonda kem ta harper he khairaba aina ke doge wado hairaga langlen phamung kakatuna mamai khumjinduna leki leimaga rani ga do tafung khangda amana amada yengnaduna lei somnana thoenba director magi marup henbaduga punduna lei kai da changlamagi chekon dasu school dasu haifidi yoksalami aduga oilbom dasu henba no fetawna
ꯋꯥꯈꯜ ꯌꯥꯝ ꯁꯥꯊꯤꯅ ꯇꯥꯔꯒ ꯂꯩꯔꯝꯃꯤ ꯑꯗꯣ ꯐꯤꯂꯝꯒꯤ ꯃꯇꯥꯡꯁꯤꯗꯤ ꯇꯣꯛꯒꯦ ꯈꯜꯂꯦꯅ ꯑꯩꯅꯗꯤ ꯃꯈꯥ ꯇꯥꯅ ꯇꯧꯍꯟꯅꯤꯡꯕꯅꯤꯅꯦ ꯅꯪꯉꯣꯟꯗ ꯑꯁꯥ ꯌꯥꯝ ꯆꯥꯎꯅ ꯂꯩ ꯃꯇꯝ ꯈꯔ ꯂꯥꯞꯅ ꯂꯩꯔꯒꯦ ꯑꯗꯨꯗꯒꯤ ꯂꯤꯂꯤ ꯅꯣꯏꯔꯤꯒꯤ ꯏꯁꯩꯗꯨꯁꯨ ꯅꯣꯡ ꯅꯤꯅꯤꯁꯤꯗ ꯔꯤꯂꯤꯁ ꯇꯧꯅꯕ ꯀꯟꯅ ꯁꯦꯝ ꯁꯥꯗꯨꯅ ꯂꯩꯔꯕꯅꯤ ꯒ꯭ꯂꯥꯁ ꯑꯝꯇ ꯍꯩꯖꯜꯂꯛꯎ ꯃꯁꯤꯗꯒ ꯈꯔ ꯇꯣꯛꯑꯗꯤ ꯐꯗꯧꯕꯅꯤꯅ ꯍꯦꯛꯇ ꯉꯝꯗꯦ ꯋꯥꯗꯣ ꯍꯥꯏꯔꯒ ꯊꯣꯏꯟꯕ ꯒ꯭ꯂꯥꯁꯇꯣ ꯆꯤꯡꯁꯤꯜꯂꯤ ꯑꯗꯣ ꯑꯩꯁꯨ ꯑꯉꯥꯡ ꯂꯧꯔꯗꯣꯏꯅꯤ ꯆꯠꯅꯕ ꯇꯧꯔꯒꯦ ꯌꯥꯕꯨ ꯌꯥꯗꯣꯏꯔꯣ ꯐꯤꯕꯝꯗꯨꯒ ꯌꯥꯅꯤꯗ ꯑꯩ ꯉꯥꯎꯗꯦꯀꯣ ꯍꯣꯏꯗ ꯋꯥꯗꯣ ꯍꯥꯏꯔꯒ ꯊꯣꯏꯟꯕ ꯍꯧꯒꯠꯇꯨꯅ ꯊꯣꯛꯈ꯭ꯔꯦ ꯑꯗꯨꯒ ꯃꯥꯒꯤ ꯒꯥꯔꯤꯗꯣ ꯊꯧꯗꯣꯛꯈ꯭ꯔꯦ ꯊꯕꯛ ꯈꯔ ꯌꯦꯡꯁꯤꯜꯂꯨꯔ ꯃꯇꯨꯡ ꯊꯣꯏꯟꯕ ꯍꯦꯟꯕ ꯍꯣꯏꯗ ꯉꯥꯏꯍꯥꯛ ꯍꯥꯏꯖꯤꯜꯂꯛꯄꯅꯤ ꯊꯦꯡꯅꯗꯕ ꯀꯨꯏꯕꯒꯤ ꯑꯅꯤꯗꯣ ꯄꯥꯔꯇꯤ ꯃꯆꯥ ꯑꯃꯈꯛ ꯇꯧꯕꯅꯤ ꯌꯥꯝꯅ ꯊꯛꯆꯤꯟꯕꯗꯤ ꯅꯠꯇꯦ ꯊꯣꯏꯟꯕ ꯅꯍꯥꯟꯈꯩ ꯈꯨꯗꯛꯇꯨꯒ ꯍꯥꯏꯔꯨꯔꯕꯗꯤ ꯉꯁꯤꯅ ꯈꯔꯗꯤ ꯐꯩ ꯆꯥꯡ ꯑꯃꯗ ꯊꯛꯄꯒꯤ ꯅꯍꯥꯟꯈꯩ ꯈꯨꯗꯛꯇ ꯑꯣꯏꯔꯕꯗꯤ ꯃꯈꯣꯡꯗꯨꯅ ꯊꯥꯡꯗꯨꯅ ꯆꯠꯄꯒꯤ ꯑꯋꯥꯕ ꯍꯥꯏꯗꯨ ꯑꯣꯏꯔꯗꯕꯅꯤ ꯁꯣꯝꯅ ꯊꯣꯏꯁꯨ ꯇꯨꯏꯁꯟ ꯂꯣꯏꯗꯨꯅ ꯃꯄꯥꯟꯗ ꯂꯦꯞꯇꯨꯅ ꯊꯣꯏꯟꯕꯕꯨ ꯂꯥꯛꯄ ꯉꯥꯏꯗꯨꯅ ꯂꯩ ꯂꯥꯛꯈꯤꯔꯣꯏꯗ꯭ꯔꯣꯖꯥꯠꯂꯣ ꯃꯤ ꯑꯌꯥꯝꯕꯅ ꯆꯠꯅꯈ꯭ꯔꯕꯅꯤ ꯊꯣꯏꯟꯕ ꯉꯥꯏꯅ ꯃꯈꯥꯗ ꯐꯝꯊꯗꯨꯅ ꯆꯩꯇꯦꯛ ꯑꯃ ꯄꯥꯏꯗꯨꯅ ꯂꯩꯕꯥꯛ ꯈꯣꯠꯄ ꯁꯥꯟꯅꯗꯨꯅ ꯂꯩ ꯇꯧꯐꯝ ꯈꯪꯗ ꯇꯥꯟꯖꯥꯗꯨꯗ ꯊꯣꯏꯟꯕꯁꯨ ꯃꯥꯒꯤ ꯒꯥꯔꯤꯗ ꯊꯧꯖꯤꯜꯂꯛꯏ ꯊꯣꯏꯅ ꯇꯧꯔꯒ ꯂꯩꯔꯝꯃꯤꯕꯗꯣ ꯃꯥꯁꯨ ꯎꯏ ꯊꯣꯏꯁꯨ ꯊꯣꯏꯟꯕ ꯂꯥꯛꯄꯗꯨꯗ ꯐꯝꯂꯝꯕꯗꯒꯤ ꯍꯧꯒꯠꯂꯒ ꯊꯣꯏꯟꯕꯒꯤ ꯃꯅꯥꯛꯇ ꯆꯪꯁꯤꯜꯂꯛꯏ ꯈꯔ ꯉꯟꯅ ꯂꯥꯛꯑꯣ ꯌꯥꯗ꯭ꯔꯣ ꯃꯤ ꯂꯣꯏꯅ ꯆꯠꯅꯈ꯭ꯔꯦ ꯑꯩꯈꯛ ꯉꯥꯏꯍꯧꯔꯦ ꯍꯌꯦꯡꯗꯒꯤ ꯉꯜꯂꯒꯦ ꯊꯣꯏꯟꯕꯗ ꯁꯨꯛꯂꯒ ꯃꯨꯟꯅ ꯌꯦꯡꯗꯨꯅ ꯂꯩ ꯃꯃꯤꯠ ꯑꯔꯥꯎꯕꯗꯨꯅ ꯀꯩꯗꯧꯔꯒꯦ ꯇꯨꯡꯂꯣ ꯆꯠꯂꯁꯤ ꯇꯥꯃꯣ ꯌꯥꯏ ꯅꯪ ꯌꯨ ꯊꯛꯂꯛꯏꯔꯥ ꯊꯣꯏꯟꯕ ꯃꯆꯤꯟꯕꯥꯟꯗꯣ ꯆꯤꯡꯂꯞ ꯅꯣꯛꯏ ꯈꯤꯇꯪꯈꯛꯅꯤꯗ ꯌꯥꯝꯅꯒ ꯅꯠꯇꯦ ꯃꯤꯁ ꯇꯧꯔꯛꯇꯅ ꯈꯤꯇꯪꯈꯛ ꯊꯛꯆꯤꯜꯂꯤ ꯑꯣ ꯉꯁꯥꯏꯗꯩ ꯂꯧꯕ ꯂꯥꯛꯇ꯭ꯔꯤꯁꯤꯗꯤ ꯌꯨ ꯊꯛꯑꯒ ꯂꯩꯊꯣꯛꯄꯒꯤ ꯑꯣꯏꯔꯦ ꯅꯠꯇꯦ ꯊꯕꯛ ꯃꯐꯝ ꯑꯇꯩꯗꯁꯨ ꯆꯪꯂꯨꯕꯒꯤꯅꯤ ꯊꯣꯏ ꯈꯨꯝꯗꯦ ꯋꯥ ꯃꯈꯥ ꯇꯥꯔꯛꯇ ꯒꯥꯔꯤꯗꯨꯗ ꯐꯠ ꯇꯣꯡꯈꯠꯂꯤ ꯃꯥ ꯏꯁꯥꯎꯗꯤ ꯁꯥꯎꯅꯤꯡꯉꯤ ꯃꯁꯥꯗꯣ ꯊꯣꯏꯟꯕꯒꯤ ꯃꯇꯧꯗꯨꯗ ꯊꯣꯏꯟꯕꯁꯨ ꯒꯥꯔꯤꯗ ꯊꯧꯏ ꯒꯥꯔꯤꯗ ꯊꯧꯅ ꯀꯃꯥꯏ ꯇꯧꯒꯦ ꯑꯣꯖꯥꯁꯤꯡꯗꯣ ꯅꯨꯡꯉꯥꯏꯕ꯭ꯔꯣ ꯊꯣꯏ ꯀꯩꯝꯇ ꯈꯨꯝꯂꯛꯇꯦ ꯒꯥꯔꯤꯗ ꯇꯨꯃꯤꯟ ꯇꯨꯝꯃꯤ ꯃꯥ ꯋꯥ ꯑꯝꯇ ꯉꯥꯡꯂꯛꯇꯦ ꯀꯩꯅꯣ ꯇꯥꯗ꯭ꯔꯣ ꯑꯩꯅ ꯍꯪꯉꯤꯁꯤꯕꯣ ꯑꯣꯖꯥꯁꯤꯡꯗꯣ ꯀꯃꯥꯏꯅ ꯇꯧꯒꯦ ꯍꯥꯏꯕꯅꯤ ꯃꯗꯨꯐꯥꯎ ꯊꯣꯏ ꯀꯩꯝꯇ ꯈꯨꯝꯂꯛꯇꯦ ꯊꯣꯏꯟꯕꯁꯨ ꯍꯟꯗꯛꯇꯤ ꯃꯈꯥ ꯀꯩꯝꯇ ꯍꯥꯏꯔꯛꯇ ꯒꯥꯔꯤꯗ ꯇꯨꯃꯤꯟ ꯊꯧꯏ ꯊꯣꯏꯅ ꯁꯨꯛꯈꯨꯝ ꯈꯨꯝꯂꯛꯇꯕꯗꯨꯗ ꯉꯥꯏꯍꯥꯛꯀꯤ ꯃꯇꯨꯡ ꯌꯨꯝꯁꯨ ꯌꯧꯔꯗꯨꯅ ꯊꯣꯏꯗ ꯐꯠ ꯀꯨꯝꯊꯩ ꯊꯣꯏꯟꯕ ꯃꯌꯥ ꯀꯥꯊꯣꯛꯇꯨꯅ ꯋꯥ ꯉꯥꯡꯒꯦ ꯇꯧꯏ ꯑꯗꯨꯕꯨ ꯅꯪꯗꯤ ꯊꯣꯏꯅ ꯍꯥꯟꯅ ꯐꯠ ꯆꯪꯈꯤꯕꯅ ꯍꯥꯜꯂꯤ ꯊꯣꯏꯁꯨ ꯍꯣꯏ ꯃꯥꯏ ꯍꯥꯏꯔꯝꯗ ꯐꯠ ꯆꯪꯈꯤ ꯀꯩꯗꯧꯔꯖꯥꯠꯅꯣ ꯁꯤ ꯑꯉꯥꯡꯁꯤꯅ ꯋꯥꯗꯣ ꯍꯥꯏꯔꯒ ꯊꯣꯏꯟꯕ ꯒꯥꯔꯤꯗꯣ ꯃꯃꯥꯏ ꯂꯩꯊꯣꯛꯑꯒ ꯊꯧꯔꯒ ꯆꯠꯈ꯭ꯔꯦ ꯇꯣꯝꯕꯤꯁꯨ ꯃꯁꯨ ꯅꯨꯄꯤ ꯍꯜꯂꯛꯄ ꯉꯥꯏꯗꯨꯅ ꯃꯥꯡꯒꯣꯟꯗꯨꯗ ꯐꯝꯂꯒ ꯂꯩꯔꯝꯃꯤ ꯑꯕꯣ ꯆꯥꯛ ꯆꯥꯔꯕꯣ ꯆꯥꯗ꯭ꯔꯤꯌꯦ ꯏꯁꯨꯒ ꯆꯥꯃꯤꯟꯅꯒꯦꯅ ꯉꯥꯏꯔꯤ ꯅꯈꯣꯏꯒꯤ ꯇꯨꯏꯁꯟꯁꯤꯕꯨ ꯑꯁꯨꯝꯅ ꯁꯨꯝ ꯊꯦꯡꯗꯣꯏꯔꯣ ꯍꯣꯏ ꯑꯕꯣ ꯑꯁ ꯊꯦꯡꯉꯤꯅꯦ ꯑꯗꯨꯗꯤ ꯑꯗꯣ ꯑꯩꯈꯣꯏꯒꯤ ꯀꯩ ꯏꯟꯖꯥꯡ ꯊꯣꯡꯒꯦ ꯁꯧꯒ꯭ꯔꯤ ꯑꯃ ꯊꯣꯡꯂꯒ ꯀꯥꯡꯍꯧ ꯑꯃ ꯉꯧꯔꯦ ꯍꯥꯎꯅꯤꯌꯦ ꯑꯗꯨꯗꯤ ꯑꯕꯨꯡꯅ ꯊꯣꯡꯕ ꯁꯧꯒ꯭ꯔꯤꯗꯣ ꯌꯥꯝ ꯍꯥꯎꯕꯅꯤ ꯑꯗꯣ ꯑꯣꯖꯥꯁꯤꯡꯅ ꯇꯥꯛꯄꯗꯨꯕꯨ ꯏꯁꯨꯕꯨ ꯒ꯭ꯌꯥꯟ ꯈꯔ ꯇꯥꯕ꯭ꯔꯣ ꯈꯔ ꯈꯔꯗꯤ ꯇꯥꯏꯌꯦꯕꯣ ꯑꯩ ꯂꯥꯏꯔꯤꯛ ꯄꯥꯗꯣꯏꯅꯦ ꯆꯥꯛ ꯆꯥꯊꯣꯛꯎꯔꯁꯤ ꯂꯥꯛꯑꯣ इसु लाइक पानीबा पादोइने ngасai ओजाना तालखिबसिंदो पादोइने काउदनबा तुम्बी नोफे तौदना लाओ लाओ साथोरसी थोइ मबोक पुसंदना इमुंगदा चंगली सोमदा थोइनबा मयुम यौरे माना चंगलपदा रानीदो तुमिना फमदना लई मबोकी मनाकता चंगसलगा अबो अखोइ लांगलिन चाक चाखरबो सादे सादे ngасai mamana themlaga pizanabo khonarasu chakto oina langkhai asumna sum thamlabadi masasi soidana bera karakani thoenba wangangdi kitchen da changli aduga machanupi gi chak semi adugi matung semlaba chakto machanupi langlen gi kada pukhali langlen phaisu khumjilaga tumduna lermi aduga nakandana mama leimadu phamduna lei thoenba su khangi mama na handa hong leiba mong matau kharasi Laimasu machanupa changakpatuda tamna hawali Thuenba machanupi ge manakta changsalaga Langlen Langlen khumdi tumba yadi Thawaina khumjibani Langlen aina kaurisina ngondani yam thuna hawalo
ꯂꯥꯡꯂꯦꯟꯁꯨ ꯃꯌꯥꯝꯕꯅ ꯇꯧꯔꯤꯕ ꯃꯑꯣꯡꯗꯨꯗ ꯍꯟꯗꯛꯇꯤ ꯇꯞꯅ ꯍꯧꯒꯠꯂꯤ꯫ ꯑꯕꯣꯛꯅ ꯆꯥꯛ ꯆꯥꯗ꯭ꯔꯤꯍꯦ, ꯑꯩꯅ ꯄꯨꯔꯛꯏ, ꯆꯥꯛꯁꯤ ꯆꯥꯊꯣꯛꯎ꯫ ꯑꯩ ꯆꯥꯛ ꯆꯥꯅꯤꯡꯗꯦ꯫ ꯑꯩ ꯁꯥꯎꯔꯛꯄ꯭ꯔꯣ ꯅꯪꯅ ꯉꯥꯏꯔꯤꯁꯦ? ꯍꯥ? ꯀꯩ ꯃꯔꯝꯒꯤꯅꯣ ꯅꯪꯅ ꯆꯥꯛ ꯆꯥꯔꯣꯏꯗꯣꯏꯁꯦ? ꯌꯥꯝ ꯊꯨꯅ ꯆꯥꯎ, ꯑꯩꯒꯤ ꯃꯥꯡꯁꯤꯗꯅꯦ ꯍꯧꯖꯤꯛꯃꯛ ꯆꯥꯎ꯫ ꯊꯣꯏꯍꯟꯕ ꯅꯣꯡꯃꯇꯁꯨ ꯃꯆꯟꯅꯨꯄꯤꯁꯤꯗ ꯋꯥ ꯀꯟꯅ ꯉꯥꯡꯗꯕꯅꯤ, ꯑꯗꯨꯒꯤ ꯃꯇꯤꯛ ꯂꯨꯅ ꯅꯨꯡꯁꯤꯅ ꯇꯧꯖꯕꯅꯤ꯫ ꯂꯥꯡꯂꯦꯟ ꯈꯨꯝꯗꯦ, ꯇꯨꯃꯤꯟꯅ ꯐꯝꯗꯨꯅ ꯂꯩ, ꯆꯥꯛꯇꯨꯁꯨ ꯆꯥꯔꯝꯗꯦ, ꯑꯅꯝ ꯀꯟꯗꯨꯅ ꯂꯩ꯫ ꯑꯣ, ꯑꯩꯅ ꯍꯥꯏꯕ ꯋꯥꯗ ꯅꯪ ꯇꯥꯗ꯭ꯔꯦ, ꯎꯁꯤꯠꯇ꯭ꯔꯦꯅꯦ꯫ ꯊꯣꯏꯍꯟꯕ ꯔꯨꯝ ꯑꯗꯨꯗꯒꯤ ꯌꯥꯝ ꯁꯥꯎꯅ ꯊꯣꯛꯈꯤ꯫ ꯂꯩꯃ ꯃꯆꯥꯅꯨꯄꯤꯗ ꯍꯥꯏꯔꯛꯏ, ꯂꯥꯡꯂꯦꯟ ꯅꯪꯕꯨ ꯆꯥꯛꯇꯣ ꯆꯥꯊꯣꯛꯎ, ꯅꯕꯨꯡꯁꯦ ꯁꯥꯎꯔꯛꯑꯗꯤ ꯃꯊꯣꯡ ꯆꯥꯔꯔꯣꯏꯅꯦ꯫ ꯆꯥꯔꯣꯏ, ꯑꯩ ꯁꯨꯡꯆꯥ ꯆꯥꯔꯣꯏ꯫ ꯇꯟꯖꯥꯗꯨꯗ ꯊꯣꯏꯍꯟꯕꯁꯨ ꯆꯩ ꯑꯆꯧꯕ ꯑꯃ ꯄꯥꯏꯗꯨꯅ ꯆꯪꯂꯛꯏ꯫ ꯃꯗꯨ ꯎꯕꯗ ꯂꯩꯃ ꯄꯥꯈꯠꯅ, ꯏꯕꯨꯡꯉꯣ꯫ ꯂꯥꯡꯂꯦꯟ ꯃꯕꯨꯡꯗ ꯀꯤꯅ ꯌꯦꯡꯂꯛꯏ꯫ ꯐꯃꯨꯡꯗꯒꯤꯅꯦ ꯌꯥꯝ ꯊꯨꯅ ꯀꯨꯝꯊꯔꯛꯎ꯫ ꯅꯤꯁꯥꯗꯣ ꯆꯥꯔꯒ ꯅꯣꯡꯃ ꯅꯠꯇ꯭ꯔꯒ ꯅꯣꯡꯃꯗꯤ ꯁꯤꯕ ꯅꯠꯇ꯭ꯔꯒ ꯂꯩꯈꯥ ꯇꯥꯔꯕ ꯄꯨꯟꯁꯤ ꯍꯥꯏꯗꯣ ꯑꯣꯏꯗꯣꯏꯅꯤ꯫ ꯑꯗꯨꯅ ꯍꯧꯖꯤꯛ ꯆꯩꯁꯤꯅ ꯀꯜꯂꯒ ꯍꯥꯠꯇꯣꯛꯄꯤꯔꯒꯦ, ꯂꯩꯈꯥ ꯇꯥꯔꯒ ꯁꯤꯗꯧ ꯁꯔꯨꯛ꯫ ꯂꯥꯡꯂꯦꯟ ꯃꯥꯒꯤ ꯇꯥꯃꯣꯌꯥꯏꯒꯤ ꯑꯃꯨꯛꯇ ꯇꯧꯗꯕ ꯃꯇꯧꯗꯨꯗ ꯀꯤꯅ ꯌꯦꯡꯗꯨꯅ ꯂꯩ꯫ ꯊꯣꯏꯍꯟꯕ ꯂꯥꯡꯂꯦꯟꯒꯤ ꯃꯈꯨꯠ ꯄꯥꯏꯗꯨꯅ ꯆꯤꯡꯂꯩ꯫ ꯀꯨꯝꯊꯔꯛꯑꯣ ꯍꯥꯏꯕꯅꯤ, ꯀꯨꯝꯊꯔꯛꯑꯣ꯫ ꯆꯥꯔꯒꯦ, ꯑꯩ ꯆꯥꯔꯒꯦ ꯇꯥꯃꯣꯌꯥꯏ, ꯑꯩ ꯆꯥꯔꯒꯦ꯫ ꯂꯥꯡꯂꯦꯟꯒꯤ ꯃꯈꯨꯠ ꯆꯤꯡꯂꯝꯕꯗꯣ ꯇꯞꯅ ꯊꯥꯗꯣꯔꯛꯏ꯫ ꯂꯥꯡꯂꯦꯟꯁꯨ ꯆꯥꯛꯇꯣ ꯂꯧꯗꯨꯅ ꯆꯥꯔꯝꯃꯤ꯫ ꯊꯣꯏꯍꯟꯕ ꯃꯥꯏꯊꯣꯡꯗ ꯑꯁꯥꯎꯕꯒꯤ ꯃꯇꯧ ꯎꯠꯂꯕꯁꯨ ꯊꯃꯣꯏꯅꯨꯡꯗꯗꯤ ꯃꯆꯟꯅꯨꯄꯤꯗ ꯌꯥꯝ ꯅꯨꯡꯉꯥꯏꯇꯅ, ꯌꯥꯝ ꯅꯨꯡꯁꯤꯅ ꯌꯦꯡꯖꯔꯝꯃꯤ꯫ ꯂꯥꯡꯂꯦꯟꯅ ꯆꯥꯛ ꯆꯥꯕꯗꯨ ꯂꯣꯏꯔꯛꯇꯧꯔꯦ ꯍꯥꯏꯕ ꯃꯇꯥꯡꯗꯨꯗ ꯊꯣꯏꯍꯟꯕꯁꯨ ꯔꯨꯝ ꯑꯗꯨꯗꯒꯤ ꯊꯣꯛꯈ꯭ꯔꯦ꯫ ꯂꯥꯡꯂꯦꯟꯁꯨ ꯃꯥꯒꯤ ꯇꯥꯃꯣꯌꯥꯏ ꯍꯦꯛ ꯊꯣꯛꯈꯤꯕꯒ ꯃꯄꯨꯛꯅꯤꯡ ꯅꯨꯡꯁꯤꯅ ꯃꯃꯤꯠꯇꯒꯤ ꯃꯄꯤ ꯇꯥꯗꯨꯅ ꯀꯞꯊꯣꯔꯛꯏ꯫ ꯃꯥꯒꯤ ꯇꯥꯃꯣꯌꯥꯏꯅ ꯑꯃꯨꯛꯇ ꯇꯧꯗꯕ ꯃꯑꯣꯡ ꯑꯃ ꯃꯉꯣꯟꯗ ꯎꯠꯂꯛꯄꯗꯨꯗ ꯃꯄꯨꯛꯅꯤꯡ ꯅꯨꯡꯁꯤꯔꯤꯕꯅꯤ ꯂꯥꯡꯂꯦꯟꯗꯣ꯫ ꯂꯥꯡꯂꯦꯟ ꯋꯥꯔꯧꯅ ꯃꯈꯣꯟ ꯊꯣꯛꯅ ꯀꯞꯆꯔꯛꯏ꯫ ꯂꯩꯃ ꯆꯪꯁꯟꯗꯨꯅ ꯃꯆꯥꯅꯨꯄꯤꯕꯨ ꯊꯦꯝꯃꯤ꯫ ꯂꯥꯡꯂꯦꯟ, ꯁꯤ ꯑꯗꯨꯃꯥꯏꯅ ꯀꯞꯀꯅꯨ, ꯏꯃꯥ ꯂꯩꯔꯤꯕꯁꯤꯗꯤ꯫ ꯂꯥꯡꯂꯦꯟ ꯃꯃꯥꯒꯤ ꯃꯈꯨꯠꯇꯣ ꯀꯞꯅ ꯀꯞꯅ ꯀꯟꯊꯣꯔꯛꯏ꯫ ꯑꯩꯉꯣꯟꯗ ꯑꯝꯇ ꯁꯣꯛꯂꯛꯀꯅꯨ, ꯅꯣꯏꯅ ꯑꯩꯕꯨ ꯅꯨꯡꯁꯤꯗꯕꯅꯤ ꯈꯪꯉꯤ꯫ ꯇꯥꯃꯣꯌꯥꯏꯅꯁꯨ ꯑꯩꯕꯨ ꯅꯨꯡꯁꯤꯗꯕꯅꯤ, ꯅꯨꯡꯁꯤꯕ ꯁꯥꯕ ꯈꯛꯇꯅꯤ꯫ ꯂꯥꯡꯂꯦꯟ꯫ ꯊꯣꯏꯍꯟꯕ ꯃꯥꯒꯤ ꯐꯃꯨꯡꯗ ꯂꯣꯡꯅ ꯍꯤꯞꯇꯨꯅ ꯂꯩ, ꯋꯥꯈꯜ ꯑꯃꯗ ꯃꯪꯗꯨꯅ ꯃꯆꯟꯅꯨꯄꯤꯗ ꯃꯥꯅ ꯇꯧꯔꯤꯕꯗꯣ ꯃꯁꯥꯗ ꯅꯨꯡꯉꯥꯏꯇꯕꯅ ꯂꯣꯏꯔꯦ꯫ ꯑꯗꯨꯝꯅ ꯉꯥꯏꯍꯥꯛꯇꯤ ꯃꯪꯗꯨꯅ ꯂꯩ꯫ ꯉꯥꯏꯍꯥꯛ ꯂꯩꯔꯝꯃꯕ ꯃꯇꯨꯡ ꯇꯞꯅ ꯍꯧꯒꯠꯂꯛꯇꯨꯅ ꯕꯥꯠꯔꯨꯝꯗ ꯆꯪꯂꯛꯏ꯫ ꯃꯃꯥꯏ ꯃꯃꯤꯠꯇꯤ ꯏꯁꯤꯡ ꯑꯆꯝꯕꯅ ꯇꯥꯊꯣꯛꯏ꯫ ꯑꯗꯨꯒꯤ ꯃꯇꯨꯡ ꯇꯥꯋꯦꯜ ꯑꯃꯅ ꯃꯃꯥꯏꯗꯣ ꯇꯩꯊꯣꯛꯇꯨꯅ ꯃꯥꯒꯤ ꯔꯨꯝꯗ ꯑꯃꯨꯛ ꯆꯪꯂꯛꯏ꯫ ꯐꯃꯨꯡꯗꯨꯗ ꯐꯝꯊꯔꯛꯏ꯫ ꯐꯣꯟꯗꯣ ꯄꯥꯏꯈꯠꯇꯨꯅ ꯊꯣꯏꯒꯤ ꯅꯝꯕꯔꯗꯨꯗ ꯀꯣꯜ ꯇꯧꯁꯤꯜꯂꯤ꯫ ꯁꯣꯝꯗ ꯊꯣꯏ ꯂꯥꯏꯔꯤꯛ ꯄꯥꯗꯨꯅ ꯂꯩ, ꯉꯁꯤꯅ ꯑꯍꯥꯟꯕꯅꯤ ꯃꯥꯅ ꯆꯥꯛ ꯇꯣꯛꯂꯒ ꯂꯥꯏꯔꯤꯛ ꯄꯥꯕ꯫ ꯃꯅꯥꯛꯇ ꯄꯨꯡ ꯌꯦꯡꯕꯒꯤ ꯊꯝꯂꯤꯕ ꯐꯣꯟꯗꯣ ꯔꯤꯡ ꯈꯤꯡꯂꯛꯄꯗꯨꯗ ꯐꯣꯟꯗꯨꯗ ꯌꯦꯡꯉꯤ꯫ ꯊꯣꯏꯍꯟꯕꯒꯤ ꯀꯣꯜ ꯑꯣꯏꯔꯝꯕꯗꯨꯗ ꯊꯣꯏ ꯁꯨꯛꯇꯣꯛꯇꯨꯅ ꯐꯣꯟꯗꯣ ꯐꯛ ꯀꯛꯊꯠꯂꯤ꯫ ꯁꯨꯛꯄꯥꯏ ꯄꯥꯏꯔꯣꯏ꯫ ꯊꯣꯏꯍꯟꯕꯁꯨ ꯉꯛꯅ ꯐꯣꯟꯗꯨꯗ ꯌꯦꯡꯂꯒ, ꯑꯥꯏ, ꯐꯣꯟꯒ ꯀꯛꯂꯛꯏꯅꯦ꯫ ꯑꯃꯨꯛ ꯍꯟꯅ ꯐꯣꯟꯗꯣ ꯇꯧꯁꯤꯜꯂꯤ꯫ ꯍꯟꯗꯛꯃꯨꯛꯁꯨ ꯊꯣꯏꯅ ꯐꯣꯟꯗꯣ ꯀꯛꯂꯛꯏ꯫ ꯊꯣꯏꯍꯟꯕ ꯃꯥꯏꯊꯣꯡꯗꯣ ꯑꯔꯩ ꯊꯥꯒꯩ ꯁꯨꯛꯇꯣꯛꯇꯨꯅ, ꯀꯩꯅꯣꯅꯦ, ꯉꯁꯥꯏ ꯍꯜꯂꯛꯄꯗꯒꯤ ꯁꯤ ꯑꯉꯥꯡꯁꯤꯅ ꯇꯧꯔꯤꯁꯤꯅ? ꯇꯧꯔꯁꯨ ꯍꯟꯖꯤꯟ ꯍꯟꯖꯤꯟ ꯀꯛꯂꯛꯄꯗꯨꯗꯗꯤ ꯊꯣꯏꯍꯟꯕꯁꯨ ꯃꯈꯥ ꯇꯥꯅ ꯇꯧꯁꯤꯜꯂꯨꯗ꯭ꯔꯦ꯫ ꯁꯣꯝꯗ ꯊꯣꯏꯁꯨ ꯂꯥꯏꯔꯤꯛ ꯈꯔ ꯄꯥꯔꯒ ꯍꯀꯥꯝꯗꯣ ꯋꯥ ꯋꯥ ꯆꯜꯂꯛꯏ꯫ ꯈꯔ ꯄꯥꯔꯗꯤ ꯌꯥꯔꯦꯗ, ꯇꯨꯝꯃꯒꯦꯗ꯫ ꯊꯣꯏ ꯍꯀꯥꯝꯗꯣ ꯋꯥ ꯋꯥ ꯆꯟꯗꯨꯅ ꯐꯃꯨꯡꯗ ꯀꯥꯈꯠꯇꯨꯅ ꯇꯨꯝꯈ꯭ꯔꯦ꯫ ꯃꯊꯪꯒꯤ ꯅꯨꯃꯤꯠꯅꯤ꯫ ꯍꯥꯟꯅꯒꯨꯝ ꯉꯁꯤꯁꯨ ꯁ꯭ꯀꯨꯜ ꯆꯠꯅꯕꯒꯤ ꯃꯇꯝꯗꯨ ꯌꯧꯔꯛꯂꯤ꯫ ꯊꯣꯏ ꯑꯌꯨꯛ ꯉꯥꯏꯍꯥꯛ ꯉꯥꯏꯍꯥꯛꯇꯤ ꯋꯥꯔꯛꯁꯣꯞꯇ ꯊꯣꯛꯂꯛꯇꯨꯅ ꯊꯕꯛ ꯇꯧꯔꯝꯃꯤ꯫ ꯉꯥꯏꯍꯥꯛ ꯁꯪꯕꯗ ꯃꯥ ꯇꯨꯃꯤꯟꯅ ꯂꯩꯔꯝꯗꯦ꯫ ꯁꯣꯝꯗ ꯂꯥꯡꯂꯦꯟꯁꯨ ꯍꯥꯟꯅꯒꯤ ꯃꯇꯧꯒꯨꯝ ꯁ꯭ꯀꯨꯜ ꯆꯠꯂꯣꯏ ꯍꯥꯏꯅ ꯇꯨꯝꯗꯨꯅ ꯂꯩꯔꯝꯃꯤ꯫ ꯃꯌꯥꯝ ꯆꯪꯗꯨꯅ ꯊꯦꯝꯂꯨꯕꯁꯨ ꯌꯥꯔꯝꯗꯦ꯫ ꯑꯅꯝꯁꯨ ꯁꯥꯊꯤꯅ ꯀꯟꯕ ꯑꯉꯥꯡꯅꯤ꯫ ꯊꯣꯏꯍꯟꯕꯁꯨ ꯂꯥꯡꯂꯦꯟꯒꯤ ꯃꯐꯝꯗ ꯌꯥꯝꯅ ꯐꯤꯡꯒꯠꯄ ꯐꯨ ꯆꯩꯗꯨꯅ ꯇꯧꯕꯁꯨ ꯄꯥꯝꯖꯔꯝꯗꯦ꯫ ꯑꯉꯥꯡꯒ ꯑꯣꯏꯕꯅꯤꯅ ꯁꯦꯝꯗꯣꯛꯄꯗ ꯈꯔ ꯋꯥꯅꯤ ꯍꯥꯏꯕ ꯃꯥꯅꯁꯨ ꯈꯪꯂꯤꯕꯅꯤ꯫ ꯃꯁꯥꯃꯛ ꯐꯥꯎꯕ ꯁꯦꯝꯗꯣꯛꯅꯕ ꯍꯣꯠꯅꯕꯗ ꯋꯥꯔꯤꯕꯅꯤ꯫ ꯑꯗꯨꯒ ꯃꯥꯗꯤ ꯑꯍꯟꯅꯤ, ꯂꯥꯡꯂꯦꯟ ꯑꯉꯥꯡꯁꯨ ꯑꯣꯏꯔꯤꯕꯅꯤ꯫ ꯊꯣꯏꯍꯟꯕ ꯃꯥꯅ ꯃꯊꯥ ꯁꯥꯅ ꯃꯥꯡꯒꯣꯟꯗ ꯐꯝꯗꯨꯅ ꯂꯩꯔꯤꯉꯩ ꯀꯪꯂꯩꯗꯣ ꯃꯈꯣꯏꯗ ꯆꯪꯂꯛꯏ꯫ ꯇꯥꯃꯣ꯫ ꯊꯣꯏꯍꯟꯕꯁꯨ ꯀꯅꯥꯅꯣ ꯈꯟꯗꯅ ꯌꯦꯡꯈꯠꯂꯛꯏ꯫ ꯀꯪꯂꯩ ꯑꯣꯏꯔꯝꯕꯗꯨꯗ, ꯀꯪꯂꯩ, ꯀꯥꯈꯠꯂꯣ꯫ ꯂꯥꯡꯂꯦꯟ ꯂꯣꯏꯁꯤꯟꯈ꯭ꯔꯕꯣ? ꯂꯣꯏꯁꯤꯟꯗ꯭ꯔꯤ, ꯅꯪ ꯁꯤꯗ ꯂꯩꯔꯝꯃꯣ, ꯑꯩ ꯃꯉꯣꯟꯗ ꯅꯪ ꯂꯥꯛꯑꯦ ꯍꯥꯏꯔꯨꯒꯦ꯫ ꯋꯥꯗꯣ ꯍꯥꯏꯔꯒ ꯊꯣꯏꯍꯟꯕ ꯏꯃꯨꯡꯗ ꯆꯪꯈꯤ꯫ ꯀꯪꯂꯩ ꯃꯥꯡꯒꯣꯟꯗꯨꯗ ꯏꯇꯟ ꯇꯟꯅ ꯂꯦꯞꯇꯨꯅ ꯂꯩꯍꯧꯏ꯫ ꯊꯣꯏꯍꯟꯕ ꯃꯆꯟꯅꯨꯄꯤꯒꯤ ꯔꯨꯝꯗ ꯆꯪꯂꯛꯏ꯫ ꯂꯥꯡꯂꯦꯟ, ꯅꯈꯣꯏꯒꯤ ꯀ꯭ꯂꯥꯁꯀꯤ ꯀꯪꯂꯩꯅꯦ ꯍꯥꯏꯕ꯭ꯔꯥ?
ꯅꯪꯕꯨ ꯁ꯭ꯀꯨꯜ ꯆꯠꯅꯕ ꯍꯧꯕ ꯂꯥꯛꯍꯧꯏꯅꯦ ꯃꯗꯨ ꯇꯥꯕꯗ ꯂꯥꯡꯂꯦꯟ ꯊꯣꯏꯍꯟꯕꯗ ꯉꯛꯅ ꯌꯦꯡꯂꯛꯏ ꯃꯄꯥꯟꯗ ꯉꯥꯏꯍꯧꯔꯤ ꯊꯨꯅ ꯂꯣꯏꯁꯤꯜꯂꯣ ꯇꯥꯃꯣ ꯑꯩꯁꯨ ꯂꯣꯏꯁꯤꯜꯂꯨꯈꯤꯒꯦ ꯋꯥꯗꯨ ꯍꯥꯏꯔꯒ ꯊꯣꯏꯍꯟꯕ ꯔꯨꯝꯗ ꯆꯪꯂꯛꯇꯨꯅ ꯃꯈꯣꯏꯕꯨ ꯊꯤꯟꯅꯕ ꯗ꯭ꯔꯦꯁ ꯍꯣꯡꯗꯣꯛꯇꯨꯅ ꯃꯄꯥꯟꯗ ꯊꯣꯛꯂꯛꯏ ꯃꯕꯨꯛꯅꯤꯡꯗꯅ ꯃꯆꯟꯅꯨꯄꯤꯗꯣ ꯊꯣꯛꯂꯛꯀꯗ꯭ꯔꯥ ꯊꯣꯛꯂꯛꯑꯣꯏꯗ꯭ꯔꯥ ꯁꯤꯅꯤ ꯆꯤꯡꯅꯔꯤꯕ ꯂꯩꯃꯒ ꯔꯥꯅꯤꯒꯗꯤ ꯊꯣꯛꯂꯛꯀꯅꯤ ꯍꯥꯏꯕꯒꯤ ꯊꯥꯖꯕ ꯂꯩꯔꯝꯗꯦ ꯑꯗꯨꯅ ꯁꯨꯛꯊꯔꯒ ꯂꯩꯔꯝꯃꯤ ꯊꯣꯏꯍꯟꯕ ꯀꯪꯂꯩꯒꯤ ꯃꯅꯥꯛꯇ ꯆꯪꯁꯤꯜꯂꯒ ꯊꯣꯏꯗꯤ ꯇꯥꯃꯣ ꯊꯣꯏꯗꯤ ꯕꯁ ꯇꯣꯡꯂꯒ ꯆꯠꯈ꯭ꯔꯦ ꯊꯣꯏꯍꯟꯕ ꯃꯈꯥ ꯇꯥꯔꯛꯇꯦ ꯇꯟꯖꯥꯗꯨꯗ ꯂꯥꯡꯂꯦꯟꯁꯨ ꯁ꯭ꯀꯨꯜ ꯂꯣꯏꯁꯤꯟꯗꯨꯅ ꯊꯣꯛꯂꯛꯏ ꯃꯌꯥꯝꯗꯣ ꯂꯥꯡꯂꯦꯟꯅ ꯊꯣꯛꯂꯛꯄꯗꯨ ꯎꯕꯗ ꯍꯔꯥꯎꯅꯩ ꯊꯣꯏꯍꯟꯕꯁꯨ ꯃꯊꯃꯣꯏꯗ ꯃꯣꯃꯣꯟ ꯅꯣꯛꯇꯨꯅ ꯊꯣꯏꯅ ꯍꯥꯏꯈꯤꯕꯁꯤꯡꯗꯣ ꯃꯤꯀꯨꯞꯇꯨꯗ ꯅꯤꯡꯁꯤꯡꯂꯛꯏ ꯑꯗꯨꯒ ꯃꯈꯨꯠꯇꯨꯅ ꯀꯪꯂꯩꯒꯤ ꯂꯦꯡꯖꯨꯝꯗ ꯄꯣꯞ ꯄꯣꯞ ꯊꯥꯔꯛꯂꯝꯃꯤ ꯃꯥꯏꯊꯣꯡꯗꯗꯤ ꯍꯔꯥꯎꯕꯗꯨ ꯎꯠꯊꯣꯛꯇꯦ ꯑꯁꯨꯝꯅ ꯊꯣꯏꯍꯟꯕ ꯃꯥꯅ ꯇꯧꯗꯨꯅ ꯃꯈꯣꯏ ꯑꯅꯤꯕꯨ ꯁ꯭ꯀꯨꯜꯗ ꯊꯤꯟꯕꯤꯔꯛꯏ ꯁ꯭ꯀꯨꯜ ꯌꯧꯔꯕꯗ ꯊꯣꯏꯍꯟꯕ ꯃꯈꯣꯏ ꯑꯅꯤꯕꯨ ꯁ꯭ꯀꯨꯜ ꯃꯅꯨꯡ ꯐꯥꯎꯕ ꯊꯤꯟꯖꯤꯟꯕꯤꯔꯛꯏ ꯊꯣꯏꯍꯟꯕ ꯊꯣꯏꯅ ꯖꯨꯂꯤꯒ ꯋꯥꯔꯤ ꯁꯥꯗꯨꯅ ꯂꯩꯔꯤꯗꯨ ꯎꯕꯗ ꯅꯣꯛꯐꯦꯠ ꯇꯧꯅ ꯃꯈꯨꯠ ꯈꯠꯇꯨꯅ ꯊꯣꯏꯕꯨ ꯂꯥꯛꯑꯣ ꯍꯥꯏꯗꯨꯅ ꯀꯧꯏ ꯑꯗꯨꯕꯨ ꯊꯣꯏ ꯃꯃꯥꯏ ꯂꯩꯊꯣꯛꯇꯨꯅ ꯆꯠꯈꯤ ꯊꯣꯏꯍꯟꯕꯒꯤ ꯃꯅꯥꯛꯇ ꯂꯥꯛꯇꯦ ꯊꯣꯏꯍꯟꯕ ꯃꯥꯏꯊꯣꯛ ꯁꯨꯛꯅ ꯂꯦꯞꯇꯨꯅ ꯂꯩꯍꯧꯏ ꯊꯣꯏꯒꯤ ꯉꯔꯥꯡꯗꯒꯤ ꯇꯧꯔꯛꯏꯕ ꯃꯇꯧꯗꯨꯗ ꯃꯥ ꯀꯌꯥꯅꯣꯃ ꯀꯟꯅ ꯉꯥꯎꯔꯤ